ꯃꯅꯤꯄꯨꯔꯁꯤꯗꯤ ꯑꯥꯔꯝ ꯀꯟꯐ꯭ꯂꯤꯛ ꯂꯩꯕ ꯖꯣꯟꯅꯤꯅꯀꯣ, ꯃꯁꯤꯗꯤ ꯑꯦꯅꯤ ꯇꯥꯏꯝ ꯑꯃꯗ ꯍꯦꯛꯇ ꯊꯣꯛꯂꯛꯄ ꯌꯥꯏ꯫ ꯕꯠ ꯊꯣꯛꯂꯤꯕ ꯑꯗꯨꯒꯤ ꯔꯤꯇꯥꯂꯤꯌꯦꯁꯟ ꯂꯥꯛꯄ ꯃꯇꯝꯗ ꯄꯕ꯭ꯂꯤꯛꯇ ꯀꯌꯥꯝꯅ ꯏꯐꯦꯛ ꯇꯧꯏ ꯅꯠꯇ꯭ꯔꯒ ꯇꯧꯗꯦ ꯍꯥꯏꯕꯗꯣ, ꯑꯗꯨꯁꯨ ꯑꯩꯈꯣꯏꯅ ꯃꯥꯒꯤ ꯉꯍꯥꯟꯋꯥꯏꯗꯤ, ꯁꯦ ꯁꯝꯅ ꯍꯥꯏꯀꯥꯟꯗ, ꯃꯥꯂꯣꯝ ꯃꯥꯁꯥꯀꯤꯌꯥ ꯀꯥꯏꯅ ꯂꯩꯈ꯭ꯔꯤꯁꯦꯀꯣ, ꯑꯁꯥꯝ ꯔꯥꯏꯐꯜꯅ ꯉꯥꯛꯇꯅꯦꯕꯀꯣ꯫ ꯑꯩꯈꯣꯏ ꯃꯣꯏꯗ ꯀꯩꯅꯣꯝꯃ ꯇꯧꯔꯕ ꯃꯇꯝꯗ, ꯕꯣꯝ ꯑꯃ ꯅꯠꯇ꯭ꯔꯒ ꯃꯣꯏꯁꯤ ꯑꯥꯎꯠꯕ꯭ꯔꯁ ꯇꯧꯔꯝꯃꯦꯕ꯫ ꯑꯗꯣ ꯍꯧꯖꯤꯛꯇꯤ ꯃꯣꯏꯁꯨ ꯈꯤꯇꯪ ꯄꯤꯄꯜꯒꯤ ꯔꯤꯌꯦꯛꯁꯟ ꯅꯠꯇ꯭ꯔꯒ ꯄꯤꯄꯜꯒꯤ ꯔꯦꯁꯄꯣꯟꯁꯁꯤ ꯃꯣꯏ ꯈꯤꯇꯪ ꯑꯦꯋꯦꯔ ꯑꯣꯏꯕ꯭ꯔꯥ ꯍꯥꯏꯅ ꯍꯥꯏꯇꯥꯔꯦ꯫ ꯃꯣꯏ ꯃꯊꯧ ꯑꯃ, ꯍꯥꯏꯗꯤ ꯑꯥꯔꯝ ꯀꯟꯐ꯭ꯂꯤꯛꯇ ꯂꯩꯕ ꯃꯐꯝꯗ ꯃꯥꯒꯤ ꯀꯩꯅꯣꯗꯨꯗ ꯂꯥꯛꯄ ꯇꯥꯔꯒꯗꯤ, ꯃꯁꯤꯗꯤ ꯃꯥꯒꯤ ꯃꯊꯧ ꯄꯥꯡꯊꯣꯛꯄ ꯃꯇꯝꯗ ꯊꯦꯡꯅꯕ ꯃꯥꯒꯤ, ꯃꯗꯨ ꯃꯥꯒꯤ ꯀꯩꯅꯣ ꯑꯃꯅꯦꯕꯀꯣ꯫ ꯑꯗꯨꯅ ꯃꯔꯝ ꯑꯣꯏꯔꯀꯥꯟꯗ ꯃꯣꯏ ꯃꯁꯦꯟ ꯀꯥꯞꯅꯔꯤꯉꯩ ꯃꯅꯨꯡꯗ, ꯀ꯭ꯔꯣꯁ ꯐꯥꯌꯔ ꯇꯧꯔꯤꯉꯩ ꯃꯅꯨꯡꯗ ꯁꯣꯛꯄ ꯑꯗꯨꯅ ꯑꯃꯅꯤ, ꯁꯤꯕꯗꯨꯅ ꯑꯃꯅꯤ, ꯃꯣꯏꯗ ꯇꯧꯔꯝꯃꯤꯕꯕꯨ ꯍꯥꯠꯄ ꯌꯥꯏ, ꯑꯗꯒꯤ ꯁꯝ ꯑꯦꯛꯁꯇꯦꯟꯁꯟ ꯈꯔ ꯊꯣꯛꯂꯛꯄꯁꯨ ꯌꯥꯏꯀꯣ꯫ ꯑꯗꯨꯗꯤ ꯃꯥꯏ ꯈꯨꯗꯛꯇꯨꯗ ꯊꯣꯛꯄ ꯔꯦꯁꯄꯣꯟꯁ ꯑꯃꯅꯦꯕ꯫ ꯑꯗꯨ ꯅꯠꯇꯕꯗ, ꯃꯈꯣꯏꯅ ꯍꯥꯏꯔꯤꯕ ꯃꯌꯥꯝꯁꯤꯡꯗꯨ, ꯃꯣꯏꯗ ꯑꯦꯇꯦꯛ ꯇꯧꯔꯝꯃꯤꯕꯁꯤꯡꯗꯨ ꯆꯦꯟꯈ꯭ꯔ ꯃꯇꯨꯡꯗ, ꯂꯩꯍꯧꯔꯤꯕ ꯑꯀꯣꯏꯕꯗ ꯑꯣꯠꯄ ꯅꯩꯕ, ꯊꯤꯕ ꯍꯨꯝꯕ, ꯑꯗꯒꯤ ꯆꯠꯊꯕ, ꯑꯗꯩ ꯊꯤꯕ ꯍꯨꯝꯕ ꯀꯥꯏꯗꯦ, ꯂꯣꯠꯂꯝꯒꯗ꯭ꯔꯥ ꯈꯣꯠꯂꯝꯒꯗ꯭ꯔꯥ ꯍꯥꯏꯅ ꯇꯧꯕ, ꯃꯗꯨ ꯇꯧꯐꯝ ꯊꯣꯛꯄ ꯃꯊꯧ ꯑꯃꯅꯦꯕꯀꯣ꯫ ꯅꯠꯇꯕꯤꯗ ꯍꯧꯖꯤꯛꯀꯤ ꯍꯟꯗꯛꯀꯤ ꯀꯩꯅꯣꯁꯤ ꯌꯥꯝꯅ, ꯑꯩꯅ ꯁꯨꯝ ꯌꯦꯡꯉꯛꯄꯗꯀꯣ, ꯑꯩꯈꯣꯏꯒꯤ ꯆꯍꯤ 20-30ꯒꯤ ꯑꯦꯛꯁꯄꯤꯔꯤꯌꯦꯟꯁꯇ, ꯍꯟꯗꯛꯀꯤ ꯀꯩꯅꯣꯁꯤꯒꯤ ꯃꯥꯒꯤ ꯁꯦꯟꯇ꯭ꯔꯦꯜ ꯐꯣꯔꯁꯀꯤ ꯍꯥꯏꯇꯥꯔꯦꯅꯦꯀꯣ, ꯁꯦꯟꯇ꯭ꯔꯦꯜ ꯄꯦꯔꯥꯃꯤꯂꯤꯇꯔꯤ ꯐꯣꯔꯁꯅꯤꯅ ꯑꯁꯥꯝ ꯔꯥꯏꯐꯜꯁꯦꯀꯣ꯫ ꯑꯗꯨꯅ ꯃꯥꯁꯦ ꯄꯦꯔꯥꯃꯤꯂꯤꯇꯔꯤ ꯐꯣꯔꯁꯁꯦ ꯃꯣꯏꯁꯤ ꯏꯟꯗꯤꯌꯥꯟ ꯑꯥꯔꯃꯤꯅ ꯃꯥꯒꯤ ꯑꯣꯐꯤꯁꯥꯔꯁꯤꯡꯁꯤ ꯀꯟꯇ꯭ꯔꯣꯜ ꯇꯧꯔꯒ, ꯑꯣꯐꯤꯁꯥꯔꯁꯤꯡꯒꯤ ꯂꯦꯚꯦꯜꯗ ꯏꯟꯗꯤꯌꯥꯟ ꯑꯥꯔꯃꯤ ꯑꯣꯏꯔꯒ ꯑꯇꯩꯒꯤ GOC, ꯑꯩꯈꯣꯏꯒꯤ GOCꯗꯒꯤꯅ ꯃꯥꯒꯤ ꯁꯤꯄꯣꯏ ꯐꯥꯎꯁꯦ, ꯁꯤꯒꯤꯁꯤꯅ ꯃꯣꯏꯒꯤ ꯁ꯭ꯇꯦꯠꯀꯤ ꯂꯩꯔꯤꯕ ꯃꯣꯏꯒꯤ, ꯑꯩꯈꯣꯏꯒꯤ ꯄꯦꯔꯥꯃꯤꯂꯤꯇꯔꯤ ꯍꯥꯏꯇꯥꯔꯦꯅꯦꯀꯣ, ꯍꯣꯝꯒꯤ ꯃꯈꯥꯗ ꯑꯗꯨꯝ ꯆꯂꯥꯏꯕ ꯄꯣꯠ ꯑꯃꯅꯦꯕꯀꯣ꯫ ꯑꯁꯥꯝ ꯔꯥꯏꯐꯜ ꯍꯥꯏꯕꯁꯤ ꯌꯥꯝꯅ ꯀꯝꯕꯥꯏꯅꯦꯁꯟ ꯇꯧꯕ꯫ ꯑꯗꯨꯅ ꯃꯅꯤꯄꯨꯔꯒꯤ ꯁ꯭ꯋꯥꯏꯒꯤ ꯑꯦꯔꯤꯌꯥꯒꯤ ꯑꯣꯄꯔꯦꯁꯟꯁꯤꯗꯗꯤ ꯃꯣꯏꯁꯤ ꯁꯥꯡꯅ ꯕ꯭ꯔꯤꯇꯤꯁꯀꯤ ꯃꯇꯝꯗꯒꯤ ꯌꯥꯎꯔꯛꯑꯕ ꯑꯗꯨꯒꯨꯝꯕ ꯌꯥꯝ ꯑꯔꯤꯕ ꯐꯣꯔꯁ ꯑꯃꯅꯤꯅ ꯃꯣꯏ ꯁ꯭ꯋꯥꯏꯒꯤ ꯂꯝꯃꯤꯠ ꯇꯨꯃꯤꯠ ꯑꯦꯔꯤꯌꯥꯁꯤ ꯌꯥꯝ ꯈꯪꯉꯤ꯫ ꯑꯗꯨꯅ ꯃꯔꯝ ꯑꯣꯏꯔꯀꯥꯟꯗ ꯃꯅꯤꯄꯨꯔꯗ ꯑꯁꯥꯝ ꯔꯥꯏꯐꯜꯁꯤ ꯌꯥꯝꯅ ꯑꯗꯨꯛꯀꯤ ꯃꯇꯤꯛ ꯏꯐꯦꯛꯇꯤꯞ ꯑꯣꯏꯌꯦꯕꯀꯣ꯫ ꯑꯗꯨ ꯍꯟꯗꯛꯀꯤ ꯄꯣꯠꯁꯤꯗ ꯃꯣꯏꯅ ꯅꯍꯥꯟꯒꯤ ꯅꯝꯕꯣꯜꯒꯤ ꯊꯧꯗꯣꯛ ꯑꯁꯤꯗꯩꯗ ꯃꯣꯏꯒꯤ ꯔꯤꯇꯥꯂꯤꯌꯦꯁꯟꯁꯦ ꯃꯍꯧꯁꯥꯒ ꯃꯥꯟꯅꯗꯕ ꯃꯑꯣꯡ ꯑꯃꯗꯤ ꯎꯕ ꯐꯪꯉꯤ꯫ ꯃꯔꯝꯗꯤ ꯃꯣꯏꯗ ꯑꯦꯝꯕꯨꯁ ꯇꯧꯔꯝꯃꯤꯕ ꯀꯥꯡꯕꯨꯁꯤꯡ ꯑꯗꯨ ꯆꯠꯈ꯭ꯔꯕ, ꯑꯗꯩ ꯃꯣꯏꯅ ꯊꯤꯕ ꯈꯣꯠꯄ, ꯑꯗꯨꯅ ꯈꯨꯗꯛꯇ ꯍꯦꯛꯇ ꯀꯧꯁꯜꯂꯒ ꯑꯗꯥꯏꯗ ꯑꯣꯠꯄ ꯅꯩꯕ ꯀꯩꯗꯧꯕ ꯀꯩꯅꯣꯗꯤ ꯃꯣꯏ ꯍꯟꯗꯛ ꯀꯩꯅꯣꯁꯤꯗ ꯃꯣꯏꯁꯤ ꯇꯧꯗꯦ꯫ ꯑꯗꯣ ꯃꯁꯤꯒꯤ ꯀꯟꯁꯤꯌꯁꯅꯦꯁ ꯄꯨꯔꯛꯄꯁꯦ ꯃꯁꯤꯐꯥꯎꯗꯤ ꯑꯩ ꯌꯥꯝꯅ ꯅꯨꯡꯉꯥꯏ, ꯊꯥꯒꯠꯂꯤ꯫ ꯑꯗꯨꯒ ꯃꯌꯥꯝꯅꯁꯨ ꯃꯈꯣꯏꯕꯨ ꯁꯨꯃꯥꯏꯅ ꯇꯧꯅ ꯃꯤꯌꯥꯝ ꯃꯔꯛꯇ ꯁꯤ ꯇꯧꯕꯤꯒꯅꯨ ꯈꯣꯠꯄꯤꯒꯅꯨꯀꯣ, ꯑꯗꯨ ꯍꯥꯏꯕꯅꯆꯤꯡꯕ ꯃꯌꯥꯝꯁꯨ ꯂꯩ꯫ ꯑꯗꯨꯒ ꯑꯍꯥꯟꯕꯁꯤꯗꯩꯗ ꯑꯩꯅ ꯍꯥꯏꯅꯤꯡꯕꯗꯤ, ꯃꯤꯑꯣꯏꯕ ꯑꯃ ꯑꯣꯏꯅ ꯍꯥꯏꯇꯥꯔꯦꯀꯣ, ꯃꯥꯒꯤ ꯄꯣꯂꯤꯇꯤꯀꯦꯜ ꯀꯟꯇ꯭ꯔꯥꯗꯤꯛꯁꯟ ꯑꯗꯨ ꯑꯗꯥꯒꯤ ꯂꯣꯏ ꯁꯣꯛꯈ꯭ꯔꯀꯥꯟꯗ, ꯃꯤꯑꯣꯏꯕ ꯑꯃ ꯑꯣꯏꯅ ꯁꯤꯔꯤꯕ ꯑꯥꯔꯃꯤꯁꯤꯁꯨ ꯃꯥꯒꯤ ꯃꯌꯨꯝ ꯃꯀꯩ, ꯃꯥꯒꯤ ꯅꯨꯄꯤ ꯑꯉꯥꯡ, ꯃꯥꯒꯤ ꯐꯦꯃꯤꯂꯤ ꯂꯩꯔꯤꯕꯅꯤꯅꯀꯣ, ꯃꯥꯒꯤ ꯑꯗꯨꯒꯨꯝꯕ ꯃꯥꯅ ꯂꯩꯈꯤꯗꯕꯁꯤꯗ ꯑꯩꯈꯣꯏꯁꯨ ꯅꯨꯡꯉꯥꯏꯇꯦ, ꯅꯨꯡꯉꯥꯏꯇꯕ ꯐꯥꯎꯏ꯫ ꯑꯗꯨꯕꯨ ꯃꯥ ꯃꯊꯧ ꯄꯥꯡꯊꯣꯛꯄꯗ ꯃꯥꯒꯤ ꯆꯠꯄꯅꯤꯅꯀꯣ, ꯃꯗꯨ ꯃꯊꯧ ꯄꯥꯡꯊꯣꯛꯄꯗ ꯃꯥꯒꯤ ꯇꯧꯐꯝ ꯊꯣꯛꯄ, ꯃꯥꯒꯤ ꯂꯩꯕꯥꯛꯅꯦꯅ ꯈꯟꯕ ꯃꯥꯒꯤ ꯑꯦꯔꯤꯌꯥ ꯃꯅꯨꯡꯗꯨ ꯃꯥꯅ ꯉꯥꯛꯄꯗ ꯑꯗꯨꯒꯤ ꯀꯟꯇ꯭ꯔꯥꯗꯤꯛꯁꯟ ꯂꯩꯕ ꯀꯥꯡꯕꯨꯗꯨ ꯃꯅꯤꯄꯨꯔꯁꯤꯗꯤ ꯍꯧꯖꯤꯛꯐꯥꯎꯗ ꯁꯤ ꯅꯥꯀꯟ PLAꯒꯤ ꯃꯥꯏꯀꯩꯗꯒꯤ ꯅꯠꯇ꯭ꯔꯒ ULFꯀꯤ ꯃꯥꯏꯀꯩꯗꯒꯤ, ꯄ꯭ꯔꯤꯄꯥꯛꯀꯤ ꯃꯥꯏꯀꯩꯗꯒꯤ ꯃꯅꯤꯄꯨꯔꯁꯤ ꯍꯥꯟꯅꯒꯤ ꯅꯤꯡꯇꯝꯕ ꯁꯣꯚꯔꯦꯟꯇꯤ ꯍꯟꯖꯤꯟꯒꯅꯤ, ꯔꯦꯁꯇꯣꯔ ꯇꯧꯍꯟꯒꯅꯤ, ꯂꯥꯟ ꯍꯧꯕ ꯂꯩꯕꯅꯤꯅ ꯃꯣꯏꯒꯤ ꯃꯥꯏꯀꯩꯗꯒꯤꯗꯤ ꯋꯥꯔ ꯖꯣꯟ ꯍꯥꯏꯅ ꯂꯥꯎꯊꯣꯛꯑ ꯊꯝꯃꯤꯕꯅꯦꯕ꯫ ꯏꯟꯗꯤꯌꯥꯟ ꯑꯥꯔꯃꯤꯒꯤ ꯃꯊꯛꯇ ꯑꯩꯈꯣꯏ ꯂꯥꯟ ꯇꯧꯔꯤ, ꯅꯣꯡꯃꯩ ꯀꯥꯞꯄꯤ, ꯑꯗꯨ ꯇꯧꯔꯤꯅ ꯀꯥꯞꯄ ꯀꯥꯞꯇꯕꯗꯨꯅ ꯃꯅꯤꯡ ꯑꯃꯒ ꯃꯣꯏꯒꯤ ꯏꯁꯇ꯭ꯔꯦꯇꯦꯖꯤꯛ ꯇꯣꯉꯥꯟꯕ ꯑꯃꯅꯤ꯫ ꯑꯗꯨꯕꯨ ꯀꯥꯞꯄꯛꯑꯒꯗꯤ ꯀꯥꯞꯀꯅꯦꯅ ꯂꯩꯔꯤꯕꯅꯤꯅ ꯀꯥꯞꯄꯛꯄ ꯃꯇꯝꯗ ꯃꯗꯨ ꯑꯩꯈꯣꯏꯅ ꯃꯥꯒꯤ ꯋꯥꯔ ꯖꯣꯟꯅꯤꯅꯀꯣ, ꯑꯗꯣ ꯑꯩꯈꯣꯏꯅ ꯀꯩꯁꯨ ꯃꯗꯨꯒꯤ ꯄꯣꯠꯇꯗꯤ ꯑꯩꯈꯣꯏꯅ ꯍꯥꯏꯔꯨꯕ ꯌꯥꯗꯕ, ꯃꯥꯒꯤ ꯏꯁꯇ꯭ꯔꯦꯇꯦꯖꯤ ꯃꯈꯥꯗ ꯆꯠꯊꯕꯅꯤꯅ, ꯑꯗ ꯑꯩꯈꯣꯏꯅ ꯃꯣꯏꯒꯤ ꯀꯩꯅꯣꯗꯨꯁꯨ ꯀꯟꯅ ꯑꯩꯈꯣꯏꯒꯤ ꯂꯥꯜꯂꯤ ꯆꯨꯝꯃꯤꯒꯤ ꯇꯥꯏꯅꯅꯕꯗꯤ ꯃꯗꯨ ꯀꯩꯅꯣ ꯇꯧꯗ꯭ꯔꯦꯕꯀꯣ꯫ ꯃꯔꯝꯗꯤ ꯂꯩꯔꯤꯕ ꯄꯣꯠꯁꯦ ꯀꯔꯤꯒꯨꯝꯕ ꯑꯗꯨꯗ ꯑꯩꯈꯣꯏꯅ ꯃꯣꯏꯒꯤ ꯀ꯭ꯔꯣꯁ ꯐꯥꯌꯔꯤꯡ ꯇꯧꯔꯤꯉꯩ ꯃꯅꯨꯡꯗꯨꯗꯩꯗ ꯂꯩꯇꯕ ꯈꯣꯠꯇꯕ ꯅꯍꯥꯔꯣꯟ ꯁꯤꯕ ꯌꯥꯏ, ꯁꯤꯕ ꯌꯥꯏ, ꯁꯤꯕ ꯌꯥꯏ, ꯑꯗꯨꯗꯤ ꯃꯣꯏ ꯃꯊꯧ ꯄꯥꯡꯊꯣꯛꯇ ꯅꯠꯇꯕꯗ ꯑꯩꯈꯣꯏꯅ ꯅꯨꯡꯉꯥꯏꯇ꯭ꯔꯤꯗꯤ ꯊꯧꯗꯣꯛꯁꯤ ꯂꯣꯏꯈ꯭ꯔ ꯃꯇꯨꯡꯗ, ꯄꯨꯡ ꯈꯔꯒꯤ ꯃꯇꯨꯡꯗ ꯅꯠꯇ꯭ꯔꯒ ꯅꯨꯃꯤꯠ ꯈꯔꯒꯤ ꯃꯇꯨꯡꯗ ꯑꯩꯈꯣꯏꯒꯤ ꯊꯤꯡꯉꯦꯟ ꯇꯥꯏꯅꯕ ꯉꯝꯗ ꯅꯥꯁꯤꯈꯣꯡ ꯇꯥꯏꯅꯕꯒꯤ ꯐꯤꯕꯝꯗ ꯍꯦꯛ ꯍꯦꯛ ꯃꯅꯤꯄꯨꯔ ꯆꯠꯊꯔꯝꯃꯦꯕꯀꯣ꯫ ꯑꯗꯨꯗꯅꯦ ꯃꯌꯥꯝ ꯑꯃ, ꯅꯨꯄꯤ ꯃꯌꯥꯝ ꯚꯤꯛꯇꯤꯝ ꯑꯣꯏꯈ꯭ꯔꯤꯕ, ꯑꯣꯏꯅꯥꯝꯒꯤ ꯂꯣꯏꯇꯣꯛ ꯑꯗꯨ ꯑꯗꯥ ꯃꯌꯥꯝ ꯂꯩꯈ꯭ꯔꯦꯀꯣ꯫ ꯃꯁꯤ ꯑꯐꯁꯄꯥꯒꯤ ꯀꯦꯁ ꯃꯌꯥꯝ ꯑꯃꯁꯤꯗ ꯃꯤ ꯃꯌꯥꯝ ꯑꯃ ꯍꯥꯠꯄ ꯈꯣꯠꯄ ꯀꯩꯗꯧꯕ ꯃꯌꯥꯝ ꯂꯩꯈ꯭ꯔꯦ꯫ CRPFꯀꯤ ꯂꯝꯐꯦꯜꯒꯤ, ꯑꯗꯩ ꯃꯥꯂꯣꯡꯒꯤ ꯂꯩꯗꯅꯀꯣ, ꯁꯤ ꯃꯔꯣꯟ ꯑꯃ ꯏꯁꯨ ꯃꯌꯥꯝ ꯄꯔꯂꯣꯏꯗ ꯂꯩꯈ꯭ꯔꯦ ꯄꯟꯅꯀꯣ꯫ ꯃꯁꯤꯒꯤ ꯄꯣꯠꯁꯦ ꯑꯩꯈꯣꯏꯅ ꯅꯩꯅꯕꯗ ꯂꯣꯏꯕ ꯅꯥꯏꯔꯣꯏꯗꯕ ꯄꯣꯠ ꯑꯃꯅꯤ꯫ ꯑꯗꯨꯕꯨ ꯍꯟꯗꯛꯀꯤ ꯂꯩꯔꯤꯕ ꯄꯣꯠꯁꯤꯗꯩꯗ ꯑꯩ ꯃꯃꯥꯡꯗꯁꯨ ꯄꯟꯖꯈ꯭ꯔꯦ, ꯈꯤꯇꯪ ꯅꯨꯡꯉꯥꯏꯕ ꯑꯃꯅ ꯃꯣꯏꯒꯤ ꯔꯤꯇꯥꯂꯤꯌꯦꯁꯟꯒꯤ ꯑꯩꯈꯣꯏꯒꯤ ꯃꯣꯗꯁ ꯑꯣꯄꯔꯦꯟꯗꯤꯁꯦ ꯃꯁꯤ ꯈꯤꯇꯪ ꯍꯣꯡꯗꯣꯔꯛꯄ꯭ꯔꯥ, ꯏꯁꯇ꯭ꯔꯦꯇꯦꯖꯤꯛ ꯈꯤꯇꯪ ꯑꯣꯏꯔꯛꯄ꯭ꯔꯥ, ꯄꯣꯂꯤꯇꯤꯀꯦꯜ ꯈꯤꯇꯪ ꯑꯣꯏꯔꯛꯄ꯭ꯔꯥ ꯍꯥꯏꯕꯅꯆꯤꯡꯕ ꯈꯤꯇꯪ, ꯑꯗꯩ ꯃꯣꯏꯒꯤ ꯂꯦꯚꯦꯜꯗ ꯈꯤꯇꯪ ꯇꯣꯂꯔꯦꯠ ꯇꯧꯕꯁꯤ ꯍꯦꯟꯒꯠꯂꯛꯄ꯭ꯔꯥ ꯍꯥꯏꯕꯅꯆꯤꯡꯕ ꯄꯤꯄꯜꯒꯤ ꯀꯟꯐꯤꯗꯦꯟꯁ ꯑꯃ ꯂꯧꯅꯅꯕ, ꯄꯤꯄꯜꯒꯤ ꯋꯤꯁ ꯑꯃ ꯂꯧꯅꯅꯕ ꯃꯣꯏꯒꯤ ꯀꯩꯅꯣꯁꯤ ꯆꯠꯊꯕ꯭ꯔꯥ ꯍꯥꯏꯕꯅꯆꯤꯡꯕꯒꯤ ꯄꯣꯠꯁꯨ ꯐꯥꯎꯗꯕ ꯅꯠꯇꯦ, ꯑꯩꯈꯣꯏꯗ ꯐꯥꯎꯋꯦꯕꯀꯣ꯫ ꯑꯗꯨꯅ ꯂꯩꯔꯤꯕ ꯄꯣꯠ ꯑꯁꯤ ꯑꯩꯈꯣꯏꯅ ꯁ꯭ꯇꯦꯠꯀꯤ ꯇꯧꯐꯝ ꯊꯣꯛꯄ, ꯃꯣꯏꯗ ꯑꯣꯅꯔ ꯇꯧꯕ, ꯃꯥꯒꯤ ꯁ꯭ꯇꯦꯠꯀꯤ ꯂꯩꯉꯥꯛ ꯑꯃ ꯂꯩꯔꯤꯕ, ꯃꯥꯒꯤ ꯒꯣꯔꯃꯦꯟ ꯑꯣꯐ ꯏꯟꯗꯤꯌꯥꯒꯤ ꯂꯩꯉꯥꯛ ꯑꯃ ꯂꯩ, ꯃꯣꯏ ꯑꯦꯛꯁ ꯒ꯭ꯔꯦꯁꯤꯌꯥ ꯄꯤꯐꯝ ꯊꯣꯛꯄ, ꯃꯥꯒꯤ ꯃꯊꯧ ꯄꯥꯡꯊꯣꯛꯄꯗ ꯁꯤꯕꯅꯤꯅꯀꯣ꯫ ꯃꯗꯨ ꯃꯌꯥꯝ ꯄꯨꯝꯅꯃꯛꯇꯨ ꯌꯥꯝꯅ ꯊꯨꯅ ꯐꯪꯍꯜꯂꯀꯥꯟꯗꯨꯗꯩꯗ, then ꯑꯃ ꯑꯃ ꯃꯥꯒꯤ ꯂꯩꯔꯤꯕ ꯑꯋꯥꯕꯗ ꯃꯌꯥꯝꯅ ꯑꯩꯈꯣꯏꯒꯤ ꯁꯔꯨꯛ ꯌꯥꯔꯤꯕ ꯈꯣꯠꯂꯤꯕ ꯁ꯭ꯇꯦꯠꯀꯤ ꯇꯧꯐꯝ ꯊꯣꯛꯄ ꯃꯌꯥꯝꯁꯤꯡ ꯑꯁꯦ, ꯃꯁꯤ ꯂꯣꯏ ꯇꯧꯐꯝ ꯊꯣꯛꯄ ꯉꯥꯛꯇꯅꯤ꯫ ꯑꯗꯨꯕꯨ ꯁ꯭ꯇꯦꯠꯀꯤ ꯂꯩꯔꯤꯕ ꯄꯣꯠꯁꯤꯗ ꯑꯁꯨꯛ ꯌꯥꯝꯅ ꯅꯛꯈ꯭ꯔꯕ, ꯑꯃꯔꯣꯝꯗ ꯍꯥꯏꯔꯒ ꯅꯝꯕꯣꯜꯁꯤ ꯍꯧꯖꯤꯛ 0 ꯀꯤꯂꯣꯃꯤꯇꯔꯒꯤ ꯂꯦꯚꯦꯜꯗ ꯂꯥꯛꯑꯕꯅꯦꯕꯀꯣ꯫ ꯃꯥꯏ ꯂꯝꯕꯤ ꯊꯣꯡ ꯐꯔꯛꯏꯕ ꯈꯣꯠꯂꯛꯏꯕ ꯀꯩꯗꯧꯕ ꯃꯌꯥꯝ ꯄꯨꯝꯅꯃꯛꯁꯤꯒ꯫ ꯃꯁꯤꯒꯤ ꯃꯅꯨꯡꯁꯤꯗꯩꯗ ꯍꯧꯖꯤꯛ ꯐꯥꯎꯕꯗ ꯇꯧꯔꯤꯕ ꯑꯦꯝꯕꯨꯁ ꯑꯁꯦ ꯑꯦꯅꯤ ꯃꯅꯤꯄꯨꯔꯒꯤ ꯂꯥꯜꯍꯧ ꯑꯃꯠꯇꯅ ꯑꯩꯈꯣꯏꯅ ꯇꯧꯕꯅꯤ ꯍꯥꯏꯕꯒꯤ ꯑꯗꯨꯒꯨꯝꯕ ꯀ꯭ꯂꯦꯝ ꯇꯧꯕꯁꯨ ꯊꯦꯡꯅꯗ꯭ꯔꯤ꯫ ꯑꯗꯨꯒ ꯒꯣꯔꯃꯦꯟꯒꯤ ꯑꯦꯖꯦꯟꯁꯤꯅꯁꯨ ꯑꯩꯈꯣꯏꯒꯤ ꯃꯣꯏꯒꯤ ꯁꯁꯄꯦꯛꯁꯟ ꯍꯥꯏꯇꯥꯔꯦ, ꯑꯗꯨ ULFꯅ ꯑꯣꯏꯔꯝꯕ ꯌꯥꯏ, PLAꯅ ꯑꯣꯏꯔꯝꯕ ꯌꯥꯏ, ꯄ꯭ꯔꯤꯄꯥꯛꯅ, KCPꯅ, ꯑꯦꯅꯤꯊꯤꯡ ꯂꯩꯗꯅꯀꯣ, ꯑꯗꯨꯅ ꯑꯣꯏꯔꯝꯒꯅꯤ ꯅꯠꯇ꯭ꯔꯒ ꯑꯗꯨꯅ ꯆꯤꯡꯅꯩ ꯍꯥꯏꯕꯅꯆꯤꯡꯕꯒꯤ ꯃꯣꯏ ꯂꯤꯈꯨꯟ ꯑꯝꯇ ꯐꯣꯡꯗꯣꯛꯄꯁꯨ ꯂꯩꯇ꯭ꯔꯤ꯫ ꯑꯩꯈꯣꯏꯅꯁꯨ ꯈꯪꯗꯦ꯫ ꯑꯗꯨꯕꯨ ꯃꯁꯤꯗꯩꯗ ꯆꯦꯟꯅꯕ ꯑꯣꯏꯔꯝꯕ ꯌꯥꯏ ꯍꯥꯏꯅ ꯈꯟꯕ ꯑꯣꯝꯅꯤ ꯚꯥꯟ ꯑꯃꯗꯤ ꯉꯔꯥꯡꯗꯤ ꯔꯤꯀꯣꯚꯔ ꯇꯧꯔꯦ ꯍꯥꯏꯅ ꯍꯥꯏꯔꯦ꯫ ꯑꯗꯨ ꯔꯤꯀꯣꯚꯔ ꯇꯧꯔꯛꯑꯒꯗꯤ ꯍꯥꯏꯔꯤꯕꯗꯨꯒꯤ ꯔꯦꯖꯤꯁꯇ꯭ꯔꯦꯁꯟ ꯂꯩꯔꯝꯒꯅꯤ, ꯑꯃ ꯂꯩꯔꯝꯒꯅꯤ, ꯅꯠꯇ꯭ꯔꯒ ꯔꯦꯖꯤꯁꯇ꯭ꯔꯦꯁꯟꯗꯨ ꯀꯥꯏꯗꯒꯤ ꯄꯨꯔꯛꯄꯅꯣ? ꯃ꯭ꯌꯥꯟꯃꯥꯔꯗꯒꯤ ꯄꯨꯔꯛꯄ꯭ꯔꯥ, ꯑꯗꯩ ꯃꯤꯖꯣꯔꯥꯝꯗꯒꯤ ꯄꯨꯔꯛꯄ꯭ꯔꯥ, ꯀꯩꯅꯣꯗꯒꯤ ꯄꯨꯔꯛꯄ꯭ꯔꯥ, ꯀꯅꯥꯏ ꯃꯃꯤꯡꯗ ꯂꯩꯕꯅꯣ ꯈꯣꯠꯄꯅꯣ ꯍꯥꯏꯕꯅꯆꯤꯡꯕ ꯃꯥꯒꯤ ꯇ꯭ꯔꯥꯟꯁꯄꯣꯔꯠ ꯗꯤꯄꯥꯔꯠꯃꯦꯟ ꯑꯃ ꯂꯩꯕꯅꯤꯅ ꯃꯥꯒꯤ ꯔꯤꯌꯦꯂꯤꯇꯤ ꯑꯃ ꯁꯣꯏ ꯂꯩꯔꯝꯒꯅꯦꯕꯀꯣ꯫ ꯑꯗꯨ ꯂꯩꯔ ꯃꯇꯨꯡꯗ ꯑꯗꯨꯗꯒꯤ ꯀ꯭ꯂꯨ ꯈꯔ ꯐꯪꯕ ꯉꯝꯒꯗ꯭ꯔꯥ? ꯑꯣꯔ ꯅꯠꯇ꯭ꯔꯒꯅ ꯂꯩꯔꯤꯕ ꯄꯣꯠꯁꯤ ꯔꯦꯁꯄꯣꯟꯁꯤꯕꯜ ꯑꯣꯔꯒꯅꯥꯏꯖꯦꯁꯟ ꯑꯃꯅ ꯑꯩꯈꯣꯏꯅ ꯇꯧꯕꯅꯤ ꯍꯥꯏꯗꯅ ꯃꯇꯝ ꯈꯔ ꯂꯧꯔꯒ ꯂꯥꯎꯊꯣꯔꯛꯀꯗ꯭ꯔꯥ? ꯃꯣꯏꯒꯤ ꯇꯧꯔꯤꯕ ꯄꯣꯠꯇꯨꯗꯒꯤ ꯃꯣꯏꯒꯤ ꯅꯥꯟꯊꯣꯛꯄ ꯀꯩ ꯀꯩ ꯑꯃ ꯑꯃ ꯃꯣꯏꯒꯤ ꯏꯁꯇ꯭ꯔꯦꯇꯦꯖꯤꯛ ꯑꯣꯏꯕ ꯀꯣꯏꯁꯟ ꯈꯔ ꯌꯦꯡꯉꯒ ꯑꯗꯨꯃꯥꯏꯅ ꯇꯧꯔꯛꯀꯗ꯭ꯔꯥ ꯍꯥꯏꯕꯅꯆꯤꯡꯕꯁꯨ ꯈꯟꯅꯅꯤꯡꯉꯥꯏ ꯑꯣꯏ꯫ ꯑꯗꯨꯒ ꯂꯩꯔꯤ ꯍꯧꯖꯤꯛꯐꯥꯎꯀꯤꯗꯤ ꯑꯩꯈꯣꯏ ꯂꯣꯏꯅꯃꯛ ꯕ꯭ꯂꯥꯏꯟ ꯀꯩꯅꯣ ꯉꯥꯛꯇꯅꯤ ꯂꯩꯔꯤꯁꯤꯡꯁꯦꯀꯣ꯫ ꯑꯗꯣ ꯁ꯭ꯇꯦꯠꯀꯤꯗꯤ ꯃꯣꯏꯗ ꯆꯤꯡꯅꯕꯗꯤ ꯂꯩꯔꯝꯃꯅꯤ, ꯍꯥꯏꯗꯣꯛꯄ ꯌꯥꯗꯗꯅ ꯍꯥꯏꯗꯣꯛꯇꯕ ꯍꯥꯏꯇꯥꯔꯦ꯫ ꯃꯔꯝꯗꯤ ꯃꯣꯏ ꯑꯦꯖꯦꯟꯁꯤ ꯃꯌꯥꯝ ꯂꯩꯕꯅꯤꯅꯀꯣ, ꯔꯣꯒꯤ, IBꯒꯤ, ꯑꯗꯒꯤꯗꯤ ꯁ꯭ꯇꯦꯠꯀꯤ CID ꯗꯤꯄꯥꯔꯠꯃꯦꯟꯒꯤ ꯃꯌꯥꯝ ꯂꯩꯈ꯭ꯔꯦꯗꯅꯀꯣ꯫ ꯍꯥꯏꯔꯤꯕꯁꯤꯡ ꯑꯗꯨꯅ ꯈꯪꯕ ꯉꯝꯗ꯭ꯔꯒꯗꯤ ꯃꯣꯏ ꯃꯊꯧꯗꯨ ꯀꯃꯥꯏꯅ ꯇꯧꯔꯤꯅꯣ ꯍꯥꯏꯕꯗꯨꯁꯨ ꯑꯗꯨꯝ ꯀ꯭ꯋꯦꯁꯅꯦꯕꯜ ꯑꯣꯏꯌꯦꯕꯀꯣ꯫ ꯑꯗꯨꯅ ꯁꯤ ꯌꯥꯝꯅ ꯀꯝꯄ꯭ꯂꯦꯛꯁ ꯑꯣꯏꯕ ꯄꯣꯠ ꯑꯃꯅꯤ, ꯍꯦꯛꯇ ꯋꯥ ꯉꯥꯡꯕ ꯌꯥꯗꯕ ꯄꯣꯠ ꯑꯃꯅꯤ꯫ ꯑꯗꯨꯕꯨ ꯑꯥꯔꯝ ꯀꯟꯐ꯭ꯂꯤꯛ ꯂꯩꯕ ꯑꯦꯔꯤꯌꯥꯗ ꯁꯤꯒꯨꯝꯕ ꯊꯧꯗꯣꯛꯁꯤꯗꯤ ꯑꯩꯈꯣꯏ ꯑꯗꯨꯝ ꯊꯣꯛꯑꯅꯤ꯫ ꯑꯗꯨꯗ ꯑꯩꯈꯣꯏꯅ ꯍꯥꯏꯅꯤꯡꯕꯗꯤ ꯃꯣꯏꯒꯤ ꯊꯣꯛꯅꯔꯤꯉꯩ ꯃꯅꯨꯡꯗꯨꯗꯩꯗ ꯀ꯭ꯔꯣꯁ ꯐꯥꯌꯔꯤꯡ ꯇꯧꯕꯗ ꯃꯣꯏ ꯃꯁꯦꯟ ꯍꯥꯠꯅꯕ ꯁꯤꯅꯕ ꯑꯃ ꯇꯧꯕꯗꯨꯅ ꯑꯃꯅꯤ꯫ ꯑꯗꯨ ꯅꯠꯇꯕꯗ ꯂꯣꯏꯔ ꯃꯇꯨꯡꯗ, ꯅꯣꯔꯃꯦꯜꯁꯤ ꯍꯜꯂꯛꯈ꯭ꯔ ꯃꯇꯨꯡꯗ, ꯑꯃ ꯂꯥꯜꯍꯧꯕꯗꯨꯁꯨ ꯑꯥ ꯌꯧꯔꯝꯃꯅꯤ ꯍꯥꯏꯔ ꯃꯇꯨꯡꯗ, ꯑꯃ ꯇꯧꯔ ꯃꯇꯨꯡꯗ ꯑꯣꯟꯁꯤꯜꯂꯒ ꯑꯗꯥꯏꯗ ꯂꯩꯔꯤꯕ ꯑꯀꯣꯏꯕꯗ ꯄ꯭ꯔꯖꯥꯗ ꯑꯣꯠꯄ ꯅꯩꯕ ꯀꯩꯗꯧꯕ ꯀꯩꯗꯧꯕ ꯇꯧꯕꯁꯦ, ꯃꯁꯤ ꯃꯥꯒꯤ ꯀꯜꯆꯔꯁꯦ ꯃꯁꯤꯃꯗꯤ ꯃꯈꯥ ꯇꯥꯅ ꯂꯩꯍꯟꯅꯤꯡꯗꯦ꯫ ꯍꯟꯗꯛꯀꯤꯁꯤꯃꯗꯤ ꯍꯥꯏꯔꯤꯕ ꯄꯣꯠꯇꯨ ꯑꯩꯈꯣꯏ ꯀꯌꯥ ꯎꯕ ꯐꯪꯗꯦ꯫ ꯁꯤꯃ ꯈꯤꯇꯪ ꯑꯩꯈꯣꯏꯗ ꯄꯣꯂꯤꯇꯤꯀꯦꯂꯥꯏꯁ ꯈꯤꯇꯪ ꯑꯣꯏꯔꯛꯄ ꯍꯥꯏꯒꯗ꯭ꯔꯥ, ꯑꯗꯩ ꯃꯣꯏꯗ ꯇꯣꯂꯔꯦꯟꯁꯀꯤ ꯂꯦꯚꯦꯜ ꯈꯔ ꯋꯥꯡꯈꯠꯂꯛꯄ ꯍꯥꯏꯒꯗ꯭ꯔꯥ, ꯃꯅꯤꯄꯨꯔꯁꯦ ꯇꯣꯉꯥꯟꯕ ꯍꯧꯖꯤꯛ ꯚꯤꯖꯟꯁꯦ ꯑꯍꯥꯟꯕꯗꯗꯤ ꯃꯅꯤꯄꯨꯔꯁꯤ ꯃꯣꯏꯅ ꯄꯨꯔꯥ ꯇꯣꯉꯥꯟꯕ ꯀꯩꯅꯣ ꯑꯃꯗ ꯃꯅꯤꯄꯨꯔꯒꯤ ꯄ꯭ꯔꯖꯥ ꯄꯨꯝꯅꯃꯛꯁꯦ ꯂꯣꯏꯅꯃꯛ ꯇꯣꯉꯥꯟꯒꯤ ꯀꯩꯅꯣ ꯑꯃꯗ ꯎꯔꯝꯃꯦꯕꯀꯣ꯫ ꯑꯗꯣ ꯍꯧꯖꯤꯛꯇꯤ ꯃꯁꯤꯁꯨ ꯏꯁꯇ꯭ꯔꯥꯇꯦꯖꯤ ꯑꯃꯅꯦꯕ꯫ ꯍꯥꯏꯗꯤ ꯑꯩꯈꯣꯏꯅ ꯄ꯭ꯔꯖꯥꯁꯤꯡꯁꯤꯗꯤ ꯑꯩꯈꯣꯏꯅ ꯄ꯭ꯔꯖꯥ ꯑꯣꯏꯅ ꯑꯩꯈꯣꯏꯒꯤ ꯏꯟꯗꯤꯌꯥꯒꯤ ꯂꯩꯔꯤꯕ ꯀꯩꯅꯣ ꯑꯣꯏꯅ ꯎꯏ꯫ ꯑꯗꯨ ꯃꯁꯤꯗꯒꯤ ꯊꯣꯛꯈꯤꯕ ꯈꯔꯗꯨ ꯈꯛꯇꯪ ꯑꯩꯈꯣꯏꯅ ꯀꯩꯅꯣ ꯇꯧꯏ ꯀꯥꯏꯅ ꯈꯟꯕꯒꯤ ꯃꯥꯒꯤ ꯃꯦꯊꯠ ꯑꯃ ꯃꯣꯏ ꯍꯟꯗꯛꯀꯤ ꯀꯩꯅꯣꯁꯤꯗ ꯆꯥꯡꯌꯦꯡ ꯑꯣꯏꯅ ꯆꯠꯊꯔꯛꯄ꯭ꯔꯥ ꯍꯥꯏꯕꯒꯤ ꯀꯩꯅꯣ ꯑꯃꯁꯨ ꯑꯩꯈꯣꯏꯅ ꯎꯕ ꯐꯪꯉꯦꯕꯀꯣ꯫ ꯃꯍꯧꯁꯥꯒ ꯃꯥꯟꯅꯗꯕ ꯄꯣꯖꯤꯁꯟ ꯈꯔ ꯍꯟꯗꯛ ꯀꯩꯅꯣꯁꯤꯗ ꯎꯏꯌꯦꯕꯀꯣ꯫ ꯑꯗꯣ ꯃꯁꯤꯅꯤ ꯍꯧꯖꯤꯛ ꯑꯩꯅ ꯍꯟꯗꯛꯀꯤ ꯑꯦꯝꯕꯨꯁꯁꯤꯗ ꯎꯔꯤꯕ ꯍꯟꯗꯛꯀꯤ ꯃꯤꯠꯌꯦꯡ ꯑꯁꯤꯀꯣ꯫ ꯑꯗꯨꯒ ꯃꯁꯤꯒꯤ ꯄꯣꯠꯁꯤꯃꯗꯤ ꯑꯩꯈꯣꯏ ꯑꯗꯨꯝ ꯆꯠꯊꯈꯤꯅꯤ, ꯂꯩꯈꯤꯅꯤ, ꯂꯥꯟꯁꯤꯅ ꯂꯣꯏꯗ꯭ꯔꯤꯐꯥꯎꯗꯤ ꯁꯤꯗꯤ ꯑꯗꯨꯝ ꯑꯩꯈꯣꯏ ꯂꯝꯗꯝꯁꯤꯗ ꯃꯥꯏꯀꯩ ꯑꯃꯅ ꯂꯣꯏꯁꯤꯟꯕ ꯅꯠꯇ꯭ꯔꯒ ꯑꯃꯅ ꯌꯥꯅꯕ ꯄꯨꯔꯛꯄ, ꯅꯥꯀꯟ ꯑꯃꯅ ꯉꯝꯕ ꯍꯥꯏꯔꯤꯕ ꯁꯤꯆꯨꯋꯦꯁꯟꯗꯨ ꯂꯥꯛꯇ꯭ꯔꯤꯐꯥꯎꯗꯤ ꯑꯩꯈꯣꯏꯅ ꯂꯩꯔꯤꯕ ꯄꯣꯠꯁꯤ ꯑꯃꯗ ꯍꯥꯏꯔꯁꯨ ꯑꯃꯗ ꯍꯥꯏꯔꯁꯨ ꯏꯀꯥꯟ ꯀꯥꯟꯅꯔꯣꯏꯗꯕ, ꯑꯗꯨꯝ ꯑꯩꯈꯣꯏ ꯑꯗꯨꯝ ꯃꯁꯤꯃꯛꯇꯤ ꯌꯥꯎꯔꯒ ꯆꯠꯄ ꯍꯩꯕ ꯇꯥꯕ, ꯆꯠꯄ ꯊꯦꯡꯅꯕ, ꯑꯗꯨꯒ ꯃꯁꯤꯒꯤ ꯃꯌꯥꯝꯁꯤꯡ ꯑꯁꯦ ꯑꯩꯈꯣꯏ ꯀꯃꯥꯏꯅ ꯃꯁꯤꯗꯒꯤ ꯂꯥꯛꯁꯟꯒꯗꯒꯦꯁꯦ ꯑꯩꯈꯣꯏ ꯋꯥꯈꯜ ꯈꯜꯂꯒ ꯑꯦꯂꯔꯠ ꯑꯣꯏꯅ ꯂꯩꯕ ꯅꯠꯇꯅꯀꯣ, ꯑꯃ ꯑꯃ ꯇꯧꯕꯗꯤ ꯀꯩꯁꯨ ꯑꯩꯈꯣꯏꯗ ꯀꯩꯅꯣ ꯂꯩꯇꯦ꯫ ꯃꯔꯝ ꯑꯗꯨꯅ ꯍꯥꯏꯔꯤꯕ ꯄꯣꯠꯁꯤ ꯑꯩꯅ ꯎꯕ ꯃꯤꯠꯌꯦꯡꯗꯨꯅꯤꯀꯣ꯫ ꯍꯟꯗꯛꯀꯤ ꯂꯩꯔꯤꯕ ꯑꯦꯝꯕꯨꯁꯀꯤ ꯐꯤꯕꯝ, ꯑꯗꯨꯒ ꯑꯦꯝꯕꯨꯁꯀꯤ ꯃꯇꯨꯡ ꯇꯥꯔꯛꯄꯗ ꯂꯩꯔꯤꯕ ꯃꯥꯒꯤ ꯄꯣꯖꯤꯁꯟ ꯑꯁꯤꯗꯤ, ꯑꯗꯨ ꯒꯣꯔꯃꯦꯟꯒꯤ ꯂꯧꯈꯠꯐꯝ ꯊꯣꯛꯄꯗꯨꯗꯤ ꯃꯗꯨꯗꯤ ꯃꯥꯒꯤ ꯁ꯭ꯇꯦꯠꯀꯤ ꯗ꯭ꯌꯨꯇꯤ ꯇꯧꯐꯝ ꯊꯣꯛꯄ ꯑꯗꯨꯝ ꯇꯧꯒꯅꯤ꯫ ꯑꯗꯨ ꯇꯧꯕꯗꯨꯅ ꯃꯥꯒꯤ ꯑꯃꯅꯤ ꯍꯥꯏꯌꯦꯁ ꯂꯦꯚꯦꯜꯗ ꯁꯦꯀ꯭ꯌꯨꯔꯤꯇꯤ ꯃꯤꯐꯝ ꯄꯥꯡꯊꯣꯛꯄ ꯈꯣꯠꯇꯣꯛꯄ ꯑꯗꯨ ꯑꯗꯥ ꯃꯌꯥꯝꯁꯤꯡꯗꯣ ꯍꯥꯏꯕꯁꯤꯡꯗꯣ ꯀꯅꯥꯅ ꯇꯧꯕꯅꯣ ꯍꯥꯏꯕꯁꯦ ꯍꯧꯖꯤꯛꯐꯥꯎꯗ ꯈꯪꯕ ꯉꯝꯗ꯭ꯔꯤꯁꯦ꯫ ꯃꯁꯤꯁꯨ ꯁ꯭ꯇꯦꯠꯀꯤ ꯑꯦꯖꯦꯟꯁꯤꯒꯤ ꯄꯥꯔꯠ ꯑꯣꯐ the failure ꯑꯃ ꯑꯣꯏꯔꯛꯀꯗꯣꯏꯅꯦꯕ ꯈꯪꯕ ꯉꯝꯗ꯭ꯔꯒꯗꯤ꯫ ꯑꯗꯨꯅ ꯍꯥꯏꯔꯤꯕ ꯄꯣꯠꯁꯤꯡ ꯑꯁꯤ ꯌꯥꯝ ꯊꯨꯅ ꯃꯁꯤꯒꯤ ꯄꯣꯠꯁꯤ ꯑꯗꯨ ꯃꯁꯥꯅ ꯀ꯭ꯂꯦꯝ ꯇꯧꯔꯛꯄꯁꯨ ꯌꯥꯏ, ꯑꯩꯈꯣꯏꯅ ꯇꯧꯕ ꯉꯝꯃꯤ ꯍꯥꯏꯗꯨ ꯎꯠꯅꯅꯕꯒꯤꯗꯃꯛꯇ꯫ ꯑꯗꯩ ꯁ꯭ꯇꯦꯠꯅ ꯂꯩꯔꯤꯕ ꯃꯥꯒꯤ ꯑꯦꯖꯦꯟꯁꯤ ꯃꯌꯥꯝ ꯁꯤꯖꯤꯟꯅꯔꯒ ꯁꯤꯅꯦꯅ ꯄꯨꯊꯣꯔꯛꯄꯁꯨ ꯌꯥꯏ ꯀꯣ, ꯂꯩꯔꯤꯕ ꯐꯤꯕꯝꯁꯦ꯫ ꯑꯗꯨꯅ ꯑꯩꯈꯣꯏ ꯃꯗꯨ ꯃꯇꯝ ꯈꯔꯗꯤ ꯑꯩꯈꯣꯏ ꯑꯣꯕꯖꯥꯔꯕ ꯇꯧꯔꯒ ꯂꯩꯕ ꯇꯥꯕꯅꯤ꯫